ꯉꯁꯤ ꯐꯣꯡꯈꯤꯕ ꯇꯣꯉꯥꯟ ꯇꯣꯉꯥꯟꯕ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏꯄꯥꯎꯁꯤꯡ ꯈꯣꯝꯒꯠꯆꯔꯀꯥꯟꯗ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯃꯛꯇꯗ ꯃꯌꯥꯝ ꯉꯁꯤꯗꯤ ꯐꯣꯡꯈꯤꯕ ꯆꯦꯐꯣꯡꯁꯤꯡꯗꯒꯤ ꯏꯗꯤꯇꯣꯔꯤꯌꯦꯜ ꯀꯂꯝꯗꯒꯤ ꯂꯧꯈꯠꯆꯔꯀꯥꯟꯗ ꯍꯧꯖꯤꯛ ꯍꯧꯖꯤꯛ ꯊꯣꯛꯂꯤꯕ ꯊꯧꯗꯣꯛ ꯋꯥꯊꯣꯛꯁꯤꯡꯁꯤꯗ ꯕꯦꯁ ꯑꯣꯏꯕ ꯀꯟꯇꯦꯟ ꯑꯃꯈꯛꯇꯪ ꯃꯌꯥꯝꯗ ꯍꯥꯟꯅ ꯁꯤꯌꯔ ꯇꯧꯖꯔꯝꯒꯦ꯫ ꯑꯗꯨꯒ ꯉꯁꯤ ꯁꯤꯌꯔ ꯇꯧꯖꯒꯗꯧꯔꯤꯕ ꯀꯟꯇꯦꯟ ꯑꯁꯤꯒꯤ ꯃꯃꯤꯡꯁꯤꯅ ꯃꯌꯥꯝ ꯊꯥꯕꯜ ꯁꯨꯃꯥꯡ ꯂꯤꯂꯥ ꯊꯤꯡꯖꯤꯜꯂꯛꯄ, ꯂꯩꯉꯥꯛꯅ ꯁꯤꯟꯕ ꯃꯤꯌꯥꯝ ꯇꯤꯟꯕ ꯊꯧꯔꯝꯁꯨ ꯂꯦꯞꯄ ꯆꯨꯝꯒꯅꯤ ꯍꯥꯏꯕꯁꯤꯅꯤ ꯃꯌꯥꯝ꯫ ꯃꯌꯥꯝ ꯇꯥꯃꯤꯟꯅꯔꯁꯤ꯫ ꯀꯣꯚꯤꯗ-19ꯒꯤ ꯂꯥꯏꯆꯠ ꯁꯟꯗꯣꯛꯄ ꯊꯤꯡꯕ ꯍꯥꯏꯕꯁꯤ ꯑꯔꯥꯏꯕ ꯊꯕꯛ ꯑꯃꯗꯤ ꯅꯠꯇꯦ꯫ ꯑꯗꯨꯕꯨ ꯑꯩꯈꯣꯏ ꯄꯨꯝꯅꯃꯛꯅ ꯃꯥꯏꯈꯨꯝ ꯎꯞꯄ, ꯐꯨꯠ 6ꯀꯤ ꯑꯔꯥꯞꯄꯒꯤ ꯀꯥꯡꯂꯣꯟ ꯉꯥꯛꯃꯤꯟꯅꯕ ꯑꯃꯁꯨꯡ ꯈꯨꯠ ꯁꯥ ꯇꯣꯏꯅ ꯍꯥꯝꯕ ꯍꯥꯏꯕꯁꯤꯅ ꯂꯥꯏꯆꯠ ꯑꯁꯤ ꯆꯪꯍꯟꯗꯅꯕꯒꯤ ꯌꯥꯝꯅ ꯃꯔꯨꯑꯣꯏꯕ ꯂꯩꯋꯥ ꯑꯣꯏꯔꯤ꯫ ꯑꯗꯨꯝ ꯑꯣꯏꯅꯃꯛ, ꯈꯨꯟꯅꯥꯏꯒꯤ ꯑꯣꯏꯕ ꯊꯕꯛ ꯊꯧꯔꯝꯁꯤꯡ, ꯍꯔꯥꯎ ꯀꯨꯝꯍꯩ, ꯆꯥꯛꯆꯥ ꯍꯩꯖꯥꯟꯅꯕꯅꯆꯤꯡꯕ ꯃꯅꯤꯡ ꯇꯝꯍꯜꯂꯒꯗꯤ ꯀꯣꯚꯤꯗꯀꯤ ꯑꯅꯤꯁꯨꯕ ꯋꯦꯕ ꯃꯥꯌꯣꯛꯅꯔꯛꯄ ꯌꯥꯏ ꯍꯥꯏꯕꯁꯤ ꯃꯤꯄꯨꯝ ꯈꯨꯗꯤꯡꯃꯛꯅ ꯈꯪꯉꯤ꯫ ꯃꯁꯤꯒꯤꯁꯨ ꯃꯊꯛꯇ, ꯃꯤꯑꯣꯏꯕꯒꯤ ꯃꯅꯤꯡ ꯃꯈꯥ ꯇꯝꯖꯕꯗ ꯀꯅꯥ ꯑꯃꯠꯇꯅ ꯑꯌꯦꯠꯄ ꯑꯄꯟꯕ ꯄꯤꯍꯟꯅꯤꯡꯗꯦ꯫ ꯃꯁꯤꯃꯛꯅ ꯃꯔꯝ ꯑꯣꯏꯔꯒ ꯀꯣꯚꯤꯗ-19ꯒꯤ ꯑꯅꯤꯁꯨꯕ ꯋꯦꯕ ꯊꯤꯡꯅꯅꯕꯒꯤꯗꯃꯛꯇ ꯃꯅꯤꯄꯨꯔ ꯂꯩꯉꯥꯛꯅ ꯍꯟꯗꯛꯇ ꯊꯥꯕꯜ ꯆꯣꯡꯕ ꯑꯃꯁꯨꯡ ꯁꯨꯃꯥꯡ ꯂꯤꯂꯥ ꯄꯥꯡꯊꯣꯛꯍꯟꯕꯅꯆꯤꯡꯕꯒꯤ ꯊꯧꯔꯝ ꯈꯔ ꯊꯤꯡꯖꯤꯜꯂꯛꯈꯤ꯫ ꯊꯤꯡꯖꯤꯜꯂꯛꯂꯤꯕꯁꯤꯡ ꯑꯁꯤꯒꯤ ꯃꯅꯨꯡꯗ ꯌꯥꯎꯁꯪꯒꯤ ꯑꯕꯦꯔ ꯇꯩꯅꯕ, ꯂꯝꯕꯤꯗ ꯊꯧꯔꯤ ꯇꯤꯡꯗꯨꯅ ꯁꯦꯜ ꯃꯨꯟꯕ ꯑꯃꯁꯨꯡ ꯍꯛꯆꯥꯡ ꯍꯛꯊꯦꯡꯅꯕ ꯁꯥꯟꯅꯕꯒꯤ ꯊꯧꯔꯝꯁꯤꯡꯁꯨ ꯌꯥꯎꯈ꯭ꯔꯦ꯫ ꯃꯅꯤꯄꯨꯔꯗ ꯌꯥꯎꯁꯪ ꯍꯥꯏꯕ ꯐꯦꯁꯇꯤꯚꯦꯜ ꯑꯁꯤ ꯂꯥꯛꯄꯗ ꯍꯔꯥꯎꯖꯕ ꯃꯤꯑꯣꯏ ꯀꯌꯥꯃꯔꯨꯝ ꯂꯩ꯫ ꯑꯉꯥꯡꯁꯤꯡꯁꯨ ꯁꯦꯜ ꯅꯤꯕ ꯆꯠꯄꯒꯤ ꯅꯨꯡꯉꯥꯏꯖꯕ, ꯅꯍꯥꯁꯤꯡꯁꯨ ꯌꯥꯎꯁꯪ ꯀꯣꯏꯕꯒꯤ ꯍꯔꯥꯎꯖꯕ, ꯑꯍꯜ ꯂꯃꯟꯁꯤꯡꯁꯨ ꯀꯩꯔꯣꯜ ꯂꯩꯀꯥꯏꯗ ꯂꯩꯔꯤꯕ ꯃꯃꯥꯟꯅꯕꯁꯤꯡꯒ ꯐꯦꯁꯇꯤꯚꯦꯜꯗ ꯁꯔꯨꯛ ꯌꯥꯎꯕ ꯑꯃꯁꯨꯡ ꯄꯥꯈꯪ ꯂꯩꯁꯥꯕꯤꯁꯤꯡꯅ ꯅꯨꯃꯤꯗꯥꯡꯗ ꯊꯥꯕꯜ ꯆꯣꯡꯕ ꯍꯥꯏꯕꯁꯤ ꯌꯥꯎꯁꯪ ꯀꯨꯝꯍꯩꯒꯤ ꯁꯛꯇꯝ ꯑꯃꯅꯤ꯫ ꯌꯥꯎꯁꯪ ꯀꯨꯝꯍꯩꯒꯤ ꯏꯔꯥꯡ ꯑꯁꯤ ꯍꯦꯟꯃꯜꯂꯦ, ꯃꯇꯝꯒ ꯆꯨꯅꯔꯛꯇ꯭ꯔꯦ, ꯃꯁꯤꯅ ꯄꯥꯝꯗꯕ ꯊꯧꯗꯣꯛ ꯀꯌꯥꯃꯔꯨꯝ ꯊꯣꯛꯍꯜꯂꯦ ꯍꯥꯏꯗꯨꯅ ꯌꯥꯎꯁꯪ ꯃꯅꯨꯡꯗ ꯁ꯭ꯄꯣꯔꯠ ꯇꯧꯕꯒꯤ ꯏꯍꯧ ꯑꯃ ꯑꯃꯨꯛ ꯂꯥꯛꯈ꯭ꯔꯦ꯫ ꯍꯥꯏꯔꯤꯕ ꯁ꯭ꯄꯣꯔꯠꯀꯤ ꯊꯧꯔꯝ ꯑꯁꯤꯅ ꯂꯝꯕꯤꯗ ꯊꯧꯔꯤ ꯇꯤꯡꯗꯨꯅ ꯁꯦꯜ ꯃꯨꯟꯕ, ꯂꯝꯕꯤꯗ ꯑꯕꯦꯔ ꯇꯩꯅꯕ, ꯌꯥꯎꯁꯪ ꯀꯣꯏꯕꯒꯤ ꯊꯕꯛꯁꯤꯡ ꯂꯣꯏꯅꯃꯛ ꯂꯦꯞꯍꯟꯈ꯭ꯔꯕꯅꯤ꯫ ꯑꯗꯨꯕꯨ ꯅꯨꯃꯤꯗꯥꯡꯒꯤ ꯃꯇꯝꯗ ꯄꯥꯡꯊꯣꯛꯄ ꯊꯥꯕꯜ ꯆꯣꯡꯕ ꯍꯥꯏꯕ ꯊꯧꯔꯝ ꯑꯁꯤ ꯉꯁꯤ ꯐꯥꯎꯕ ꯀꯅꯥꯃꯠꯇꯅ ꯑꯊꯤꯡꯕ ꯄꯤꯕ ꯉꯝꯗꯦ꯫ ꯃꯁꯤꯒꯤꯁꯨ ꯃꯊꯛꯇ, ꯃꯤꯌꯥꯝꯅ ꯌꯥꯎꯁꯪ ꯃꯅꯨꯡ ꯑꯃꯁꯨꯡ ꯃꯇꯨꯡꯗ ꯂꯩꯀꯥꯏ ꯂꯩꯀꯥꯏꯗ ꯆꯥꯛꯆꯥ ꯍꯩꯖꯥꯟꯅꯕ, ꯁꯨꯃꯥꯡ ꯂꯤꯂꯥ ꯇꯧꯕꯒꯤ ꯊꯧꯔꯝꯁꯤꯡ ꯑꯁꯤꯁꯨ ꯊꯋꯥꯏ ꯌꯥꯎꯅ ꯄꯥꯡꯊꯣꯛꯅꯔꯤꯕꯅꯤ꯫ ꯑꯗꯨꯕꯨ ꯍꯧꯖꯤꯛꯇꯤ ꯀꯣꯚꯤꯗꯀꯤ ꯂꯥꯏꯆꯠ ꯂꯥꯛꯇꯅꯕꯅꯤ ꯍꯥꯏꯗꯨꯅ ꯍꯔꯥꯎ ꯀꯨꯝꯍꯩ ꯃꯈꯜꯁꯤꯡ ꯑꯁꯤ ꯊꯤꯡꯖꯤꯜꯂꯛꯄꯗ ꯂꯩꯀꯥꯏ ꯂꯩꯀꯥꯏꯗ ꯅꯍꯥ ꯑꯍꯜꯁꯤꯡꯅ ꯂꯩꯉꯥꯛꯀꯤ ꯊꯧꯁꯤꯜ ꯑꯁꯤꯗ ꯅꯨꯡꯉꯥꯏꯇꯕ ꯐꯣꯡꯗꯣꯛꯅꯩ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ BJP ꯂꯩꯉꯥꯛꯀꯤ ꯆꯍꯤ 4 ꯃꯄꯨꯡ ꯐꯥꯔꯛꯄꯒꯤ ꯊꯧꯔꯝ ꯑꯁꯤ ꯃꯥꯔꯆ 15ꯗ ꯄꯥꯡꯊꯣꯛꯀꯗꯧꯔꯤ꯫ ꯂꯩꯉꯥꯛ ꯑꯁꯤꯅ ꯆꯍꯤ 4ꯗ ꯄꯥꯡꯊꯣꯛꯈꯤꯕ ꯃꯁꯛ ꯅꯥꯏꯕ ꯊꯕꯛꯁꯤꯡ ꯃꯤꯌꯥꯝꯗ ꯈꯪꯍꯟꯕ ꯑꯃꯁꯨꯡ ꯂꯩꯉꯥꯛ ꯑꯁꯤꯗ ꯇꯧꯒꯗꯕ ꯃꯊꯪ ꯆꯍꯤꯒꯤ ꯊꯧꯔꯝꯁꯤꯡꯒꯤ ꯃꯇꯥꯡꯗ ꯂꯨꯄꯥ ꯀ꯭ꯔꯣꯔꯅ ꯈꯨꯖꯤꯡ ꯑꯣꯏꯗꯨꯅ ꯊꯥꯗꯔꯒ ꯇꯣꯉꯥꯟ ꯇꯣꯉꯥꯟꯕ ꯊꯧꯔꯝ ꯀꯌꯥꯃꯔꯨꯝ ꯁꯤꯜꯂꯤ꯫ ꯏꯝꯐꯥꯜꯒꯤ ꯃꯔꯨꯑꯣꯏꯕ ꯂꯝꯕꯤꯁꯤꯡꯗ ꯍꯧꯖꯥꯡ ꯁꯥꯔꯤ꯫ ꯗꯤꯄꯥꯔꯠꯃꯦꯟꯠꯁꯤꯡꯗ ꯊꯕꯛ ꯇꯧꯔꯤꯕ ꯑꯦꯝꯄ꯭ꯂꯣꯌꯤꯁꯤꯡ ꯃꯈꯣꯏ ꯃꯈꯣꯏꯒꯤ ꯆꯍꯤꯒꯤ ꯑꯦꯆꯤꯞꯃꯦꯟꯠꯁꯤꯡ ꯃꯤꯌꯥꯝꯗ ꯈꯪꯍꯟꯅꯕꯅꯤ ꯍꯥꯏꯗꯨꯅ ꯇꯣꯉꯥꯟ ꯇꯣꯉꯥꯟꯕ ꯊꯧꯔꯝꯁꯤꯡ ꯄꯥꯡꯊꯣꯛꯂꯤ꯫ ꯁꯉꯥꯏ ꯐꯦꯁꯇꯤꯚꯦꯜꯒꯤ ꯃꯇꯧꯒꯨꯝ ꯅꯨꯃꯤꯗꯥꯡ ꯂꯝꯕꯤꯒꯤ ꯗꯤꯚꯥꯏꯗꯔꯗ ꯑꯃꯁꯨꯡ ꯎꯄꯥꯜ ꯋꯥꯄꯥꯜꯁꯤꯡꯗ ꯗꯤꯁꯀꯣ ꯂꯥꯏꯠ ꯊꯥꯟꯗꯨꯅ ꯃꯀꯦ ꯁꯦꯝꯂꯕ ꯂꯩꯁꯥꯕꯤꯒꯤ ꯄꯥꯡꯈꯛꯀꯨꯝ ꯏꯝꯐꯥꯜ ꯁꯤꯇꯤꯁꯨ ꯎꯍꯜꯂꯤ꯫ ꯑꯁꯤꯒꯨꯝꯕ ꯊꯧꯔꯝꯁꯤꯡ ꯑꯁꯤ ꯃꯤꯌꯥꯝꯗ ꯂꯥꯎꯊꯣꯛꯇꯕ ꯃꯤꯈꯜꯒꯤ ꯀꯦꯝꯄꯦꯟ ꯍꯧꯔꯅꯤ ꯍꯥꯏꯅ ꯀꯅꯥꯒꯨꯝꯕꯅ ꯂꯧꯕꯗ ꯑꯔꯥꯟꯕ ꯑꯣꯏꯔꯣꯏ꯫ ꯊꯧꯔꯝ ꯑꯁꯤꯒꯤ ꯑꯔꯣꯏꯕ ꯅꯨꯃꯤꯠ ꯍꯥꯏꯕꯗꯤ ꯉꯁꯤ ꯑꯁꯤꯗ ꯏꯝꯐꯥꯜꯒꯤ ꯄꯦꯂꯦꯁ ꯀꯝꯄꯥꯎꯟꯗ ꯃꯤꯌꯥꯝ ꯇꯤꯟꯕ ꯊꯧꯔꯝ ꯑꯃꯁꯨ ꯄꯥꯡꯊꯣꯛꯀꯗꯧꯔꯤ꯫ ꯑꯁꯤꯒꯨꯝꯕ ꯊꯧꯔꯝ ꯑꯁꯤꯗ ꯃꯤꯑꯣꯏ ꯀꯌꯥꯃꯔꯨꯝ ꯁꯔꯨꯛ ꯌꯥꯔꯕ ꯌꯥꯏ ꯍꯥꯏꯅ ꯄꯟꯅꯔꯤ꯫ ꯍꯥꯏꯔꯤꯕ ꯊꯧꯔꯝꯁꯤꯡ ꯑꯁꯤꯗ ꯃꯤꯌꯥꯝꯅ ꯐꯨꯠ 6ꯀꯤ ꯑꯔꯥꯞꯄ ꯊꯝꯕꯒꯤ ꯀꯥꯡꯂꯣꯟ ꯀꯔꯝꯅ ꯉꯥꯛꯀꯗꯒꯦ ꯍꯥꯏꯕꯁꯤ ꯑꯆꯧꯕ ꯋꯥꯍꯪ ꯑꯃꯗꯤ ꯑꯃ ꯍꯪꯅꯔꯛꯂꯤ꯫ ꯃꯤꯆꯝ ꯃꯤꯌꯥꯝꯗꯅ ꯀꯣꯚꯤꯗ-19 ꯂꯥꯏꯆꯠ ꯊꯦꯡꯅꯅꯕꯅꯤ ꯍꯥꯏꯗꯨꯅ ꯑꯍꯜ ꯂꯃꯟ ꯂꯩꯈꯤꯗꯕꯒꯤ ꯂꯥꯟꯅ ꯊꯧꯔꯝ ꯐꯥꯎꯕ ꯃꯤꯑꯣꯏ 30ꯗꯒꯤ ꯍꯦꯟꯅ ꯇꯤꯟꯕ ꯌꯥꯍꯟꯗ꯭ꯔꯒ ꯂꯩꯉꯥꯛꯅ ꯁꯤꯟꯕ ꯊꯧꯔꯝꯗꯅ ꯃꯤꯑꯣꯏ ꯂꯤꯁꯤꯡ ꯀꯌꯥꯅ ꯈꯨꯖꯤꯡ ꯑꯣꯏꯔꯒ ꯇꯤꯜꯍꯟꯕ ꯍꯥꯏꯕꯁꯤ ꯋꯥ ꯉꯥꯡꯕ ꯉꯝꯅꯗꯕꯒꯤ ꯋꯥꯅꯤ꯫ ꯊꯃꯣꯏꯗꯗꯤ ꯋꯥꯔꯧꯅꯔꯝꯒꯅꯤ꯫ ꯀꯣꯚꯤꯗ-19ꯒꯤ SOP ꯈ꯭ꯋꯥꯏꯗꯒꯤ ꯊꯨꯒꯥꯏꯕ ꯀꯥꯡꯕꯨ ꯑꯗꯨ ꯀꯅꯥꯅꯣ ꯍꯥꯏꯕ ꯇꯥꯔꯒꯗꯤ ꯄꯣꯂꯤꯇꯤꯀꯦꯜ ꯄꯥꯔꯇꯤꯁꯤꯡꯅꯤ꯫ ꯄꯣꯂꯤꯇꯤꯀꯦꯜ ꯄꯥꯔꯇꯤꯁꯤꯡꯒꯤ ꯃꯅꯨꯡꯗ ꯆꯤꯐ ꯃꯤꯅꯤꯁꯇꯔ ꯅꯣꯡꯊꯣꯝꯕꯝ ꯕꯤꯔꯦꯟ ꯌꯥꯎꯕ ꯊꯧꯔꯝꯁꯤꯡꯅꯤ꯫ ꯃꯁꯤꯃꯛ ꯃꯃꯥꯡꯒꯤ ꯕꯥꯏ ꯏꯂꯦꯛꯁꯟ ꯈꯔꯗ ꯈꯨꯗꯝ ꯑꯣꯏꯅ ꯋꯥꯡꯖꯤꯡ ꯇꯦꯟꯊꯥ AC, Wangoi ꯑꯦꯁꯦꯝꯕ꯭ꯂꯤ ꯀꯟꯁꯇꯤꯇ꯭ꯌꯨꯑꯦꯟꯁꯤꯗ ꯎꯕ ꯐꯪꯈ꯭ꯔꯕꯅꯤ꯫ ꯃꯇꯥꯡ ꯑꯁꯤꯗ ꯄꯟꯖꯅꯤꯡꯕ ꯋꯥꯐꯝꯗꯤ ꯀꯣꯚꯤꯗꯀꯤ SOP ꯉꯥꯛꯍꯟꯕ ꯍꯥꯏꯕꯁꯤ ꯂꯩꯉꯥꯛꯀꯤ ꯑꯃꯠꯇ ꯉꯥꯏꯔꯕ ꯊꯧꯗꯥꯡꯅꯤ꯫ ꯊꯧꯗꯥꯡ ꯑꯁꯤ ꯂꯩꯉꯥꯛꯀꯤ ꯑꯣꯏꯕ ꯊꯕꯛ ꯊꯧꯔꯝꯁꯤꯡꯗꯁꯨ ꯆꯠꯅꯒꯗꯕꯅꯤ꯫ ꯂꯩꯉꯥꯛꯅ ꯇꯧꯕꯅ ꯌꯥꯕ, ꯑꯗꯨꯒ ꯃꯤꯌꯥꯝꯅ ꯇꯧꯕꯅ ꯌꯥꯔꯣꯏ ꯍꯥꯏꯔꯒꯗꯤ ꯂꯩꯉꯥꯛꯀꯤ ꯊꯧꯁꯤꯜ ꯑꯗꯨ ꯗꯦꯃꯣꯀ꯭ꯔꯦꯇꯤꯛ ꯑꯣꯏꯗꯦ꯫ ꯃꯗꯨ ꯃꯤꯌꯥꯝꯅ ꯐꯩ ꯐꯠꯇꯦ ꯅꯩꯅꯔꯛꯀꯅꯤ꯫ ꯃꯔꯝ ꯑꯗꯨꯅ ꯂꯩꯉꯥꯛꯀꯤ ꯊꯕꯛ ꯊꯧꯔꯝꯁꯤꯡ ꯄꯥꯡꯊꯣꯛꯄꯗ SOP ꯉꯥꯛꯍꯟꯁꯤ ꯍꯥꯏꯕ ꯋꯥꯐꯝꯁꯤꯅꯤ ꯃꯌꯥꯝ ꯉꯁꯤꯒꯤ ꯀꯟꯇꯦꯟꯁꯤꯅ ꯁꯤꯌꯔ ꯇꯧꯔꯛꯂꯤꯕꯁꯤ꯫ ꯃꯁꯤ ꯀꯌꯥꯃꯨꯛ ꯃꯌꯥꯝꯅ ꯈꯪꯅꯔꯕ ꯇꯥꯅꯔꯕ ꯋꯥꯐꯝ ꯉꯥꯛꯇꯁꯨ ꯑꯣꯏꯔꯤꯕꯅꯤ꯫ ꯃꯌꯥꯝꯒꯤ ꯋꯥꯈꯜꯂꯣꯟ ꯃꯣꯠꯁꯨ ꯁꯨꯡꯁꯣꯏ ꯁꯣꯏꯗꯅ ꯀꯣꯃꯦꯟ ꯕꯣꯛꯁꯇ ꯊꯝꯕꯤꯔꯝꯃꯨ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤꯁꯨ ꯃꯌꯥꯝꯗ ꯔꯤꯀ꯭ꯋꯦꯁ ꯇꯧꯖꯔꯤ꯫ ꯑꯃꯁꯨꯡ ꯂꯣꯏꯁꯤꯜꯂꯛꯄ ꯑꯣꯏꯅ ꯃꯌꯥꯝ ꯀꯟꯇꯦꯟ ꯃꯆꯥ ꯈꯛꯇꯪ ꯃꯌꯥꯝꯗ ꯁꯤꯌꯔ ꯇꯧꯖꯔꯝꯒꯦ꯫ ꯃꯌꯥꯝ ꯂꯣꯏꯐꯥꯎ ꯇꯥꯃꯤꯟꯅꯁꯤ꯫ ꯗꯤꯁꯇ꯭ꯔꯤꯛ ꯈꯥꯏꯕꯒꯤ ꯃꯑꯣꯡꯗ ꯕꯟ ꯇꯧꯔꯛꯄ ꯀꯟꯗꯦꯝ ꯇꯧꯏ꯫ ꯉꯁꯤ ꯐꯣꯡꯈꯤꯕ ꯆꯦꯐꯣꯡꯗꯒꯤ ꯃꯔꯨꯑꯣꯏꯕ ꯄꯥꯎ ꯑꯃ ꯑꯣꯏꯅ ꯂꯧꯈꯠꯆꯔꯀꯥꯟꯗ ꯃꯌꯥꯝꯗ ꯍꯥꯞꯆꯕꯅꯤ꯫ ꯇꯣꯔꯕꯨꯡ ꯒ꯭ꯔꯥꯝ ꯄꯟꯆꯥꯌꯠꯀꯤ ꯋꯥꯔꯗ ꯅꯝꯕꯔ 2/3ꯒꯤ ꯃꯅꯨꯡꯗ ꯂꯩꯕ ꯐꯧꯕꯣꯛꯆꯥꯎ ꯏꯊꯥꯏ ꯃꯈꯥ ꯕꯖꯥꯔ ꯀꯥꯡꯕꯥꯏ ꯑꯁꯤꯗ ꯀꯔꯤꯒꯨꯝꯕ ꯆꯤꯡꯒꯤ ꯏꯆꯤꯟ ꯏꯅꯥꯎꯁꯤꯡ, CSOꯁꯤꯡ ꯑꯃꯗꯤ ꯁ꯭ꯇꯨꯗꯦꯟ ꯑꯣꯔꯒꯅꯥꯏꯖꯦꯁꯟꯁꯤꯡꯅ ꯆꯤꯡꯒꯤ ꯗꯤꯁꯇ꯭ꯔꯤꯛꯁꯤꯡꯒꯤ ꯕꯟ ꯇꯧꯔꯛꯄ ꯃꯇꯝꯗ ꯍꯥꯏꯔꯤꯕ ꯀꯥꯡꯕꯥꯏ ꯑꯁꯤꯗ ꯗꯤꯁꯇ꯭ꯔꯤꯛ ꯈꯥꯏꯕꯒꯤ ꯃꯑꯣꯡꯗ ꯕꯟ ꯇꯧꯔꯛꯄ ꯑꯁꯤ ꯇꯣꯔꯕꯨꯡ ꯑꯦꯔꯤꯌꯥ ꯁꯣꯁꯤꯌꯦꯜ ꯗꯤꯕꯂꯞꯃꯦꯟ ꯑꯣꯔꯒꯅꯥꯏꯖꯦꯁꯟ ꯐꯧꯕꯣꯛꯆꯥꯎ ꯏꯈꯥꯏꯅ ꯆꯦꯔꯣꯜ ꯑꯃꯗ ꯑꯀꯟꯕ ꯃꯑꯣꯡꯗ ꯀꯟꯗꯦꯝ ꯇꯧꯔꯛꯂꯤ꯫ ꯍꯥꯏꯔꯤꯕ ꯃꯐꯝ ꯑꯁꯤ ꯀꯝꯃꯨꯅꯤꯇꯤ ꯑꯅꯤꯅ ꯄꯨꯟꯅ ꯈꯨꯟꯗꯥꯃꯤꯟꯅꯕ ꯂꯝꯗꯝꯅꯤ꯫ ꯑꯗꯨꯒ ꯍꯥꯏꯔꯤꯕ ꯃꯐꯝ ꯑꯁꯤꯗ ꯗꯤꯁꯇ꯭ꯔꯤꯛ ꯑꯁꯤꯒꯤ ꯂꯦꯟ ꯗꯤꯁꯄ꯭ꯌꯨꯇꯦꯗ ꯂꯩꯕ ꯃꯐꯝ ꯑꯣꯏꯕꯅ ꯉꯜꯂꯤꯉꯩ ꯃꯇꯝꯗꯒꯤ ꯍꯧꯅ ꯆꯤꯡꯒꯤ ꯊꯥꯡꯖꯤꯡ ꯑꯦꯔꯤꯌꯥ ꯆꯤꯐ ꯑꯦꯁꯣꯁꯤꯌꯦꯁꯟ ꯑꯃꯗꯤ ꯇꯣꯔꯕꯨꯡ ꯑꯦꯔꯤꯌꯥ ꯁꯣꯁꯤꯌꯦꯜ ꯗꯤꯕꯂꯞꯃꯦꯟ ꯑꯣꯔꯒꯅꯥꯏꯖꯦꯁꯟꯒ ꯌꯥꯅꯈꯤꯕ ꯋꯥꯐꯝ ꯑꯁꯤ ꯉꯥꯛꯂꯛꯇꯕ ꯑꯁꯤ ꯊꯥꯡꯖꯤꯡ ꯑꯦꯔꯤꯌꯥ ꯁꯣꯁꯤꯌꯦꯜ ꯗꯤꯕꯂꯞꯃꯦꯟ ꯑꯣꯔꯒꯅꯥꯏꯖꯦꯁꯟꯅ ꯍꯛꯆꯤꯟꯅ ꯂꯧꯏ꯫ ꯍꯥꯏꯔꯤꯕ ꯃꯐꯝ ꯑꯁꯤ ꯔꯦꯚꯤꯅ꯭ꯌꯨ ꯚꯤꯂꯦꯖ ꯅꯝꯕꯔ 98 ꯇꯣꯔꯕꯨꯡ SDC ꯀꯨꯝꯕꯤ ꯑꯃꯗꯤ SDO ꯃꯣꯏꯔꯥꯡ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ ꯇꯣꯔꯕꯨꯡ ꯒ꯭ꯔꯥꯝ ꯄꯟꯆꯥꯌꯠ, ꯉꯥꯡꯈꯂꯋꯥꯏ ꯖꯤꯂꯥ ꯄꯔꯤꯁꯠ ꯑꯃꯗꯤ ꯀꯨꯝꯕꯤ ACꯒꯤ ꯃꯅꯨꯡꯗ ꯂꯩꯕꯅꯤ꯫ ꯑꯗꯨꯒ ꯇ꯭ꯔꯥꯏꯕꯦꯜ ꯏꯆꯤꯟ ꯏꯅꯥꯎꯁꯤꯡꯅ 57 ꯍꯦꯡꯂꯦꯞ ACꯁꯨ ꯂꯩ꯫ ꯃꯔꯝꯗꯨꯅ ꯆꯤꯡꯒꯤ ꯏꯆꯤꯟ ꯏꯅꯥꯎꯁꯤꯡꯅ ꯕꯟ ꯁ꯭ꯇ꯭ꯔꯥꯏꯛ ꯇꯧꯕ ꯇꯥꯔꯕꯁꯨ ꯍꯥꯏꯔꯤꯕ ꯇꯣꯔꯕꯨꯡ ꯒ꯭ꯔꯥꯝ ꯄꯟꯆꯥꯌꯠꯀꯤ ꯋꯥꯔꯗ ꯅꯝꯕꯔ 2/3 ꯐꯧꯕꯣꯛꯆꯥꯎ ꯏꯊꯥꯏ ꯃꯈꯥ ꯕꯖꯥꯔ ꯀꯥꯡꯕꯥꯏ ꯑꯁꯤꯗ ꯇꯧꯕꯤꯗꯅꯕ ꯇꯣꯔꯕꯨꯡ ꯑꯦꯔꯤꯌꯥ ꯁꯣꯁꯤꯌꯦꯜ ꯗꯤꯕꯂꯞꯃꯦꯟ ꯑꯣꯔꯒꯅꯥꯏꯖꯦꯁꯟꯅ ꯑꯄꯤꯜ ꯇꯧꯔꯛꯂꯤ꯫ ꯀꯔꯤꯒꯨꯝꯕ ꯍꯥꯏꯖꯔꯤꯕ ꯑꯁꯤꯕꯨ ꯊꯧꯑꯣꯏꯗꯗꯨꯅ ꯃꯈꯥ ꯇꯥꯅ ꯃꯐꯝ ꯑꯁꯤꯗ ꯕꯟ ꯁ꯭ꯇ꯭ꯔꯥꯏꯛ ꯇꯧꯔꯛꯄ ꯇꯥꯔꯕꯗꯤ ꯃꯗꯨꯗ ꯊꯣꯛꯂꯛꯄ ꯑꯐ ꯐꯠꯇꯒꯤ ꯗꯥꯏꯇ ꯈꯨꯗꯤꯡꯃꯛ ꯕꯟ ꯇꯧꯔꯤꯕ ꯏꯆꯤꯜ ꯏꯅꯥꯎꯁꯤꯡꯅ ꯄꯨꯒꯗꯕꯅꯤ ꯍꯥꯏꯔꯤꯕ ꯋꯥꯐꯝ ꯑꯃꯁꯨ ꯉꯁꯤ ꯐꯣꯡꯈꯤꯕ ꯆꯦꯐꯣꯡꯁꯤꯡꯅ ꯃꯔꯨꯑꯣꯏꯕ ꯄꯥꯎ ꯑꯃ ꯑꯣꯏꯅꯁꯨ ꯐꯣꯡꯅꯈꯤ꯫ ꯑꯃꯁꯨꯡ ꯃꯌꯥꯝ ꯍꯧꯖꯤꯛꯀꯤ ꯑꯣꯏꯅꯗꯤ ꯄꯥꯎꯁꯤ ꯃꯇꯥꯡ ꯑꯁꯥꯏ ꯂꯣꯏꯁꯤꯟꯖꯔꯒꯦ꯫ ꯑꯗꯨꯒ ꯃꯔꯨ ꯑꯣꯏꯅ ꯃꯦꯟ ꯑꯣꯏꯅ ꯃꯌꯥꯝ ꯍꯧꯖꯤꯛ ꯍꯧꯖꯤꯛꯁꯤ ꯍꯔꯥꯎ ꯀꯨꯝꯍꯩ ꯑꯣꯏꯕ ꯄꯟꯊꯥ ꯑꯃ ꯑꯣꯏꯕꯅ ꯃꯥꯔꯆ ꯌꯥꯎꯁꯪ ꯀꯨꯝꯍꯩꯁꯨ ꯂꯩꯕꯅ ꯃꯌꯥꯝꯅ ꯊꯣꯏꯗꯣꯛ ꯍꯦꯟꯗꯣꯛꯅ ꯄꯥꯝꯅꯔꯤꯕ ꯀꯨꯝꯍꯩꯁꯤꯡꯗꯤ ꯑꯌꯥꯝꯕꯅ ꯁꯔꯀꯥꯔꯅ ꯇꯧꯗꯅꯕ ꯍꯥꯏꯈ꯭ꯔꯕ ꯃꯇꯨꯡ ꯑꯁꯤꯗ ꯃꯌꯥꯝꯒꯤ ꯃꯣꯠꯁꯨ ꯀꯔꯤ ꯂꯩꯕꯤꯕꯒꯦ ꯍꯥꯏꯕꯗꯨ ꯁꯨꯡꯁꯣꯏ ꯁꯣꯏꯗꯅ ꯀꯣꯃꯦꯟ ꯕꯣꯛꯁꯇ ꯊꯝꯕꯤꯔꯝꯃꯨ꯫ ꯍꯥꯏꯗꯤ ꯌꯥꯎꯁꯪꯒꯤ ꯀꯨꯝꯍꯩꯁꯤꯡꯁꯤ ꯃꯦꯟ ꯑꯣꯏꯅ ꯃꯌꯥꯝ ꯊꯦꯡꯖꯤꯟꯈꯤꯕꯅ ꯃꯔꯝ ꯑꯣꯏꯔꯀꯥꯟꯗ ꯌꯥꯎꯕ ꯐꯪꯂꯣꯏꯗ꯭ꯔꯤ꯫ ꯃꯔꯝ ꯑꯗꯨꯅ ꯃꯌꯥꯝꯒꯤ ꯃꯣꯠꯁꯤ ꯀꯩꯀꯩ ꯂꯩꯕꯤꯕꯗꯣ ꯁꯨꯡꯁꯣꯏ ꯁꯣꯏꯗꯅ ꯀꯣꯃꯦꯟ ꯕꯣꯛꯁꯇ ꯊꯝꯕꯤꯔꯝꯃꯨ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯑꯃꯁꯨꯡ ꯃꯌꯥꯝ ꯍꯧꯖꯤꯛꯀꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯁꯨꯡꯁꯣꯏ ꯁꯣꯏꯗꯅ ꯃꯌꯥꯝ ꯍꯣꯔꯦꯟ ꯅꯨꯡꯗꯥꯡꯋꯥꯏꯔꯝ ꯐꯣꯡꯕ ꯆꯦꯐꯣꯡꯁꯤꯡꯗꯒꯤ ꯑꯅꯧ ꯑꯅꯧꯕ ꯏ-ꯄꯥꯎꯁꯤꯡ ꯈꯣꯝꯒꯠꯆꯔꯀꯥꯟꯗ ꯁꯨꯡꯁꯣꯏ ꯁꯣꯏꯗꯅ ꯃꯌꯥꯝꯗ ꯌꯥꯔꯤꯕ ꯃꯈꯩ ꯉꯟꯅ ꯑꯞꯗꯦꯠ ꯄꯤꯕ ꯉꯝꯅꯕ ꯍꯣꯠꯅꯖꯔꯛꯀꯦ꯫ ꯑꯗꯨ ꯐꯥꯎꯕ ꯉꯥꯏꯃꯤꯟꯅꯔꯁꯤ ꯍꯥꯏꯅ ꯃꯌꯥꯝꯗ ꯃꯅꯤꯄꯨꯔ ꯇꯣꯞ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯑꯃꯁꯨꯡ ꯁꯨꯡꯁꯣꯏ ꯁꯣꯏꯗꯅ ꯃꯌꯥꯝꯅ ꯊꯝꯕꯤꯅꯤꯡꯕ ꯋꯥꯐꯝ ꯂꯩꯔꯒꯁꯨ ꯀꯣꯃꯦꯟ ꯕꯣꯛꯁꯇ ꯊꯝꯕꯤꯔꯝꯃꯨ ꯍꯥꯏꯅ ꯆꯦꯅꯦꯜ ꯑꯁꯤꯒꯤ ꯃꯥꯏꯀꯩꯗꯒꯤ ꯔꯤꯀ꯭ꯋꯦꯁ ꯇꯧꯖꯔꯤ꯫ ꯍꯧꯖꯤꯛꯀꯤ ꯑꯣꯏꯅꯗꯤ ꯃꯌꯥꯝ ꯃꯇꯥꯡ ꯑꯁꯤ ꯀꯥꯏꯅꯔꯁꯤ, and thank you.